ꯅꯤꯔꯨꯄꯃꯥ ꯀꯧꯋꯦ? ꯑꯧ꯫ ꯀꯩꯅꯣꯗꯤ, ꯌꯨꯝꯅꯥꯛꯇꯤ? ꯌꯨꯝꯅꯥꯛꯂꯣ? ꯁꯒꯣꯜꯁꯦꯝ꯫ ꯍꯥ? ꯁꯒꯣꯜꯁꯦꯝ꯫ ꯁꯒꯣꯜꯁꯦꯝ? ꯁꯒꯣꯜꯁꯦꯝ, ꯁꯒꯣꯜꯁꯦꯝ ꯅꯤꯔꯨꯄꯃꯥ꯫ ꯑꯧ꯫ ꯅꯨꯄꯥꯔꯣ ꯅꯨꯄꯤꯔꯣ ꯅꯪꯕꯣ? ꯑꯩꯔꯣ? ꯑꯩ ꯉꯝꯃꯔ ꯁꯥꯠꯃꯔꯝꯅꯤ꯫ ꯍꯥ? ꯑꯅꯤꯃꯛꯅꯦꯕ꯫ ꯑꯣ, ꯅꯨꯄꯥꯁꯨ ꯑꯣꯏꯕ, ꯅꯨꯄꯤꯁꯨ ꯑꯣꯏꯕ? ꯑꯧ, ꯑꯅꯤꯃꯛꯅꯤ꯫ ꯑꯣ, ꯅꯨꯄꯥꯁꯨ ꯑꯣꯏꯕ, ꯅꯨꯄꯤꯁꯨ ꯑꯣꯏꯕ꯫ ꯑꯧ꯫ ꯉꯥ ꯃꯔꯛ, ꯁꯥ ꯃꯔꯛ꯫ ꯃꯤꯡꯅ? ꯃꯤꯡꯅ ꯅꯤꯔꯨꯄꯃꯥ꯫ ꯅꯤꯔꯨꯄꯃꯥ? ꯑꯧ, ꯅꯤꯔꯨꯄꯃꯥ꯫ ꯅꯤꯔꯨꯄꯃꯥ꯫ ꯑꯗꯨ ꯅꯪꯒꯤ ꯄꯣꯛꯄ ꯑꯍꯟꯗꯨꯒꯤ ꯃꯃꯤꯡꯗꯤ? ꯈꯪꯗꯤꯌꯦ, ꯑꯩ ꯄꯣꯛꯄꯗ ꯂꯩꯔꯝꯗ꯭ꯔꯦ꯫ ꯅꯪ ꯄꯣꯛꯄꯗ ꯂꯩꯔꯝꯗ꯭ꯔꯦ? ꯏꯃꯥ ꯈꯛꯇꯪ ꯂꯩꯌꯦ꯫ ꯏꯃꯥꯗꯤ? ꯏꯃꯥ ꯏꯕꯦꯝ ꯄꯤꯁꯛ꯫ ꯏꯃꯥ ꯏꯕꯦꯝ ꯄꯤꯁꯛ, ꯏꯃꯥꯗꯨ ꯂꯩꯔꯤꯕ꯭ꯔꯣ? ꯂꯩꯔꯤ, ꯈꯨꯌꯥꯊꯣꯡꯗ ꯁꯤꯡꯖꯨ ꯌꯣꯜꯂꯤꯌꯦ꯫ ꯈꯨꯌꯥꯊꯣꯡꯗ ꯁꯤꯡꯖꯨ ꯌꯣꯜꯂꯤꯌꯦ? ꯑꯧ꯫ ꯌꯥꯃꯥꯡꯗꯨ ꯀꯌꯥꯅꯣ ꯌꯥꯎꯗ꯭ꯔꯤꯗꯨꯕꯣ? ꯌꯥꯃꯥꯡ ꯅꯠꯇꯦ, ꯃꯈꯥꯅꯦ, ꯑꯅꯤ꯫ ꯃꯈꯥ ꯑꯅꯤ ꯌꯥꯎꯗ꯭ꯔꯦ? ꯑꯧ꯫ ꯀꯩꯗꯧꯕꯗ ꯌꯥꯎꯗ꯭ꯔꯤꯅꯣ? ꯑꯩꯅ ꯊꯨꯗꯦꯛꯄ, ꯁꯅꯥ ꯍꯥꯞꯀꯦꯅ꯫ ꯅꯪꯅ ꯊꯨꯗꯦꯛꯄ? ꯁꯅꯥ ꯍꯥꯞꯀꯦ ꯍꯥꯏꯗꯅ? ꯑꯧ꯫ ꯁꯅꯥ ꯁꯦꯝꯈ꯭ꯔꯕꯣ? ꯑꯣꯔꯗꯔ ꯇꯧꯈ꯭ꯔꯦ, ꯂꯣꯏꯗ꯭ꯔꯤ꯫ ꯁꯅꯥ ꯀꯌꯥꯅꯣ ꯍꯥꯞꯇꯣꯏꯁꯦ? ꯌꯥ ꯀꯌꯥꯅꯣ? ꯌꯥ ꯑꯅꯤ ꯈꯛꯇꯅꯦ, ꯁꯟ ꯑꯅꯤꯒꯤ꯫ ꯁꯟ ꯑꯅꯤꯒꯤ ꯁꯅꯥ ꯍꯥꯞꯇꯣꯏꯅꯦꯕ? ꯑꯧ, ꯑꯧ, ꯑꯧ꯫ ꯌꯥꯃꯥꯡꯁꯦ? ꯑꯗꯨꯒꯤ ꯊꯑꯣꯏ ꯊꯨꯗꯦꯛꯏꯔꯣ? ꯑꯧ, ꯁꯅꯥ ꯍꯥꯞꯅꯤꯡꯕ꯫ ꯑꯗꯨ ꯌꯥꯈꯥꯗꯨ ꯄꯨꯂꯞ ꯊꯨꯗꯦꯛꯑꯒ ꯁꯅꯥꯗꯨ ꯄꯨꯂꯞ ꯍꯥꯞꯄꯅ ꯐꯖꯔꯣꯏꯗ꯭ꯔꯣ? ꯑꯅꯤ ꯈꯛꯇꯪ ꯍꯥꯞꯅꯤꯡꯕ ꯑꯩꯅ꯫ ꯑꯣ, ꯑꯅꯤ ꯈꯛꯇꯪ ꯍꯥꯞꯅꯤꯡꯕ꯫ ꯑꯣ, ꯊꯑꯣꯏ ꯊꯨꯗꯦꯛꯏꯔꯣ? ꯏꯃꯥꯒ ꯏꯄꯥꯒ꯫ ꯏꯃꯥꯒ ꯏꯄꯥꯒ ꯍꯥꯞꯅꯤꯡꯕ ꯑꯩꯅ꯫ ꯑꯣ꯫ ꯑꯅꯤꯃꯛ꯫ ꯌꯥꯒꯤ ꯌꯥꯈꯥꯁꯤꯗꯩꯗ ꯅꯪꯒꯤ ꯃꯤꯡꯗꯨ ꯍꯧꯖꯤꯛ ꯀꯔꯤꯑꯕ? ꯅꯤꯔꯨꯄꯃꯥ꯫ ꯅꯤꯔꯨꯄꯃꯥꯒꯤ ꯌꯥꯈꯥꯒꯤ ꯌꯥ ꯑꯅꯤ ꯍꯥꯡꯉꯤꯕꯁꯤꯗꯩꯗ ꯁꯅꯥꯒꯤ ꯏꯃꯥꯒ ꯏꯄꯥꯒ ꯁꯛꯑꯒ ꯍꯥꯞꯇꯣꯏꯕ꯫ ꯍꯥꯞꯀꯦꯕ? ꯑꯣ꯫ ꯍꯧꯖꯤꯛ ꯀꯅꯥ ꯀꯅꯥ ꯂꯩꯔꯤꯒꯦ? ꯏꯇꯣꯝꯇ ꯂꯩ ꯁꯤꯗ꯫ ꯌꯨꯝꯗꯤ? ꯌꯨꯝ ꯂꯩꯇꯦ, ꯌꯨꯝ ꯃꯩ ꯆꯥꯛꯈ꯭ꯔꯦ꯫ ꯅꯪꯒꯤ ꯌꯨꯝ ꯃꯩ ꯆꯥꯛꯈ꯭ꯔꯦ? ꯑꯧ꯫ ꯑꯗꯨꯒ ꯍꯧꯖꯤꯛ ꯁꯤ ꯂꯝꯕꯤꯒꯤ ꯁ꯭ꯇ꯭ꯔꯤꯠꯁꯤꯗꯩꯗ ꯁꯤ ꯅꯪꯒꯤ ꯌꯨꯝꯂꯣ? ꯁꯤꯗ ꯇꯨꯝꯕ ꯋꯥꯅꯤ, ꯌꯨꯝ ꯅꯠꯇꯦ꯫ ꯑꯩ ꯌꯨꯝ ꯚꯔꯥ ꯊꯤꯔꯤꯌꯦ꯫ ꯅꯪ ꯚꯔꯥ ꯊꯤꯔꯤ? ꯑꯧ, ꯐꯪꯒꯅꯤ ꯍꯥꯏꯌꯦ꯫ ꯑꯗꯨꯒꯤ ꯆꯠꯂꯨꯏꯅꯦ꯫ ꯚꯔꯥ ꯀꯅꯥꯅ ꯍꯥꯏꯅꯩꯅꯣ? ꯕꯤꯍꯥꯔꯤ ꯍꯣꯇꯦꯜꯗꯣ꯫ ꯍꯣꯇꯦꯜ ꯕꯤꯍꯥꯔꯤ? ꯑꯧ꯫ ꯑꯗꯨ ꯃꯥꯏꯗꯨ ꯀꯩꯅꯣ, ꯂꯤꯞꯁꯇꯤꯛꯀ ꯊꯥꯔꯤꯔꯣ? ꯄꯦꯟ ꯇꯧꯔꯤꯗꯣ? ꯅꯠꯇꯦ꯫ ꯀꯅꯥ ꯇꯧꯔꯤꯅꯣ? ꯑꯣ, ꯉꯁꯥꯏꯅꯦ, ꯂꯨꯍꯣꯡ ꯆꯠꯂꯨꯏꯕ꯫ ꯂꯨꯍꯣꯡ ꯆꯠꯂꯨꯕ? ꯑꯧ, ꯃꯦꯀꯞ ꯇꯧꯕ ꯑꯗꯨꯗ꯫ ꯀꯅꯥꯒꯤ? ꯀꯩꯅꯣ, ꯎꯔꯤꯄꯣꯛꯇ꯫ ꯎꯔꯤꯄꯣꯛꯇ ꯂꯨꯍꯣꯡꯕ ꯆꯠꯂꯨꯕ? ꯑꯧ꯫ ꯑꯗꯨꯗ ꯃꯦꯀꯞ ꯇꯧꯔꯛꯄ? ꯀꯅꯥ ꯇꯧꯕꯤꯔꯛꯏꯅꯣ? ꯏꯇꯣꯟ ꯇꯧꯏꯅꯦ, ꯏꯇꯣꯟ ꯇꯧꯖꯩ꯫ ꯅꯪ ꯏꯇꯣꯝ ꯇꯧꯖꯩꯌꯦ? ꯃꯤ ꯇꯧꯍꯟꯗꯦ꯫ ꯃꯤ ꯇꯧꯍꯟꯗꯦ꯫ ꯑꯗꯨꯅꯔ ꯐꯖꯔꯤꯁꯦ? ꯈꯪꯗꯦ꯫ ꯐꯖꯕ꯭ꯔꯥ ꯑꯩꯕꯣ? ꯐꯖꯩ, ꯑꯁ! ꯅꯨꯄꯥ ꯍꯦꯃꯥ ꯃꯥꯂꯤ ꯃꯊꯛ꯫ ꯏꯃꯥ ꯏꯕꯦꯝꯃ꯫ ꯑꯣ, ꯁꯥꯃꯤꯅꯥ ꯃꯤꯅꯥ ꯑꯣ, ꯑꯦ ꯋꯥꯀꯥ ꯋꯥꯀꯥ ꯑꯣ, ꯑꯣ, ꯁꯥꯃꯤꯅꯥ ꯃꯤꯅꯥ ꯑꯣ, ꯑꯦ ꯋꯥꯀꯥ ꯋꯥꯀꯥ꯫ ꯍꯣꯏ, ꯐꯅꯦꯛ ꯇꯥꯔꯦ ꯅꯪꯕꯨ꯫ ꯏꯃꯥ ꯏꯕꯦꯝꯃ꯫ ꯍꯤꯡꯆꯥꯕꯤ, ꯑꯃꯨꯛ ꯁꯛꯑꯣ, ꯑꯃꯨꯛ ꯍꯧꯔꯣ꯫ ꯅꯪꯗꯤ ꯆꯠꯈ꯭ꯔꯦ ꯇꯥꯛꯂꯝꯗꯅ ꯑꯩꯕꯨ ꯀꯔꯤ, ꯑꯩꯕꯨ ꯀꯔꯤ ꯑꯣꯏꯔꯁꯤꯒꯦ? ꯁꯥꯃꯤꯅꯥ ꯃꯤꯅꯥ ꯑꯣ, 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 ꯋꯥꯀꯥ ꯋꯥꯀꯥ ꯑꯦ, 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 ꯁꯥꯃꯤꯅꯥ ꯃꯤꯅꯥ ꯑꯣ, ꯑꯦ ꯋꯥꯀꯥ ꯋꯥꯀꯥ ꯑꯦ, ꯑꯦ꯫ ꯌꯥꯔꯕ ꯇꯥꯃꯣ? ꯌꯥꯔꯦ꯫ ꯅꯪ ꯐꯝꯃ, ꯅꯪꯒꯤ ꯇꯨꯝꯐꯝꯗ ꯂꯩꯌꯨ꯫ ꯅꯪ ꯇꯨꯝꯐꯝꯗ ꯂꯩꯌꯨ꯫ ꯑꯩꯉꯣꯟꯗ ꯃꯤꯆꯤ ꯑꯝꯇ ꯈꯜꯂꯣ ꯌꯦꯡꯒꯦ꯫ ꯍꯣꯏꯔꯣꯡꯗ꯫ ꯐꯝꯃ ꯌꯦꯡꯁꯤꯅ꯫ ꯈꯟꯅꯤꯡꯗꯤꯌꯦ꯫ ꯅꯪꯗꯤ ꯀꯃꯥꯏꯅ ꯇꯧꯔꯒ ꯆꯥꯏ? ꯆꯥꯕ ꯊꯛꯄ ꯀꯃꯥꯏꯅ ꯇꯧꯏ? ꯍꯥ? ꯃꯣꯏꯅ, ꯅꯦꯄꯥꯂꯤꯅ꯫ ꯃꯣꯏꯅ ꯄꯤꯖꯩꯌꯦ? ꯃꯣꯏꯅ ꯄꯤꯖꯩꯌꯦ? ꯑꯧ꯫ ꯑꯩꯅ ꯏꯟꯖꯥꯡ ꯄꯨꯔꯛꯄ꯫ ꯏꯟꯖꯥꯡꯗꯤ ꯀꯥꯏꯗꯩ ꯂꯧꯔꯤ? ꯏꯟꯖꯥꯡ ꯕꯖꯥꯔꯗꯒꯤ꯫ ꯀꯃꯥꯏꯅ ꯂꯧꯔꯤ? ꯀꯩꯅꯣꯝꯇ ꯍꯥꯞꯄꯤꯌꯣ, ꯀꯩꯅꯣꯝꯇ ꯍꯥꯞꯄꯤꯌꯣ ꯍꯥꯏꯔꯒ ꯍꯥꯞꯄꯛꯄ ꯃꯣꯏꯅ꯫ ꯑꯣ, ꯀꯩꯅꯣꯝꯇ ꯅꯤꯔꯒ꯫ ꯅꯤꯔꯒ? ꯑꯧ, ꯑꯧ꯫ ꯀ꯭ꯋꯥ ꯃꯅꯥꯒꯁꯨ ꯄꯤꯔꯛꯑꯦ꯫ ꯀ꯭ꯋꯥꯒ ꯄꯤꯔꯛꯑꯦ, ꯍꯩꯀ꯭ꯔꯨꯒ ꯄꯤꯔꯛꯑꯦ꯫ ꯅꯪꯒꯤ ꯄꯣꯛꯐꯝ ꯂꯝꯗꯝꯗꯤ ꯀꯔꯥꯏꯋꯥꯏ ꯖꯒꯥꯗꯩꯅꯣ? ꯊꯥꯡꯃꯩꯕꯟ DM college get. ꯊꯥꯡꯃꯩꯕꯟꯒꯤ DM college ꯒꯦꯠꯇꯒꯤ? ꯑꯧ꯫ ꯑꯗꯨꯋꯥꯏꯗ ꯂꯩꯇꯅ ꯃꯟꯇ꯭ꯔꯤꯄꯨꯈ꯭ꯔꯤꯗ ꯂꯩꯔꯤ ꯃꯔꯝ ꯀꯔꯤꯒꯤꯅꯣ? ꯃꯤ ꯐꯠꯇꯦ ꯑꯥꯗ꯫ ꯃꯤ ꯌꯥꯝ ꯐꯠꯇꯦ꯫ ꯊꯥꯡꯃꯩꯕꯟ ꯃꯤ ꯐꯠꯇ꯭ꯔꯣ? ꯑꯧ, ꯁꯤꯗꯤ ꯐꯩ꯫ ꯁꯤꯗꯤ ꯅꯦꯄꯥꯂꯤ, ꯃꯩꯇꯩ, ꯑꯗꯒꯤ ꯂꯣꯏꯅꯃꯛ ꯃꯤꯛꯁ ꯇꯧꯕꯅꯤꯅꯀꯣ꯫ ꯕꯤꯍꯥꯔꯤ ꯃꯤꯛꯁ ꯇꯧ ꯐꯩ꯫ ꯊꯥꯡꯃꯩꯕꯟꯗꯗꯤ ꯀꯂꯛꯅꯩ ꯌꯥꯝꯅ꯫ ꯌꯦꯡꯁꯤꯟꯅꯕ ꯌꯥꯝ ꯀꯜꯂꯦꯕ꯫ ꯑꯣ, ꯑꯗꯨꯅ ꯊꯥꯡꯃꯩꯕꯟꯗ ꯂꯩꯕ ꯇꯜꯂꯦꯕ꯫ ꯇꯜꯂꯦ, ꯁꯤ ꯂꯩ ꯅꯨꯡꯉꯥꯏ꯫ ꯑꯩ ꯁꯤ ꯁꯨꯝ ꯂꯩꯖꯒꯦ ꯇꯥꯃꯣꯀꯣ꯫ ꯑꯣ, ꯑꯣ꯫ ꯌꯨꯝ ꯚꯔꯥ ꯂꯩꯔꯒꯗꯤ ꯑꯗꯨꯝ ꯆꯪꯈ꯭ꯔꯒꯦ꯫ ꯌꯨꯝ ꯚꯔꯥ ꯂꯩꯔꯗꯤ ꯆꯪꯒꯦꯕ? ꯑꯧ꯫ ꯑꯣ, ꯑꯗꯨꯗꯤ ꯅꯪꯅ ꯂꯩꯒꯗꯕ ꯚꯔꯥꯗꯨꯗ ꯑꯉꯥꯡ ꯂꯩꯔꯗꯤ ꯅꯪ ꯎꯕꯗ ꯈꯪꯒꯗ꯭ꯔꯥ ꯍꯥꯏꯕ? ꯈꯪꯉꯣꯏ꯫ ꯆꯤꯡꯂꯣꯟ ꯂꯥꯟꯅ ꯂꯩꯈ꯭ꯔꯕ ꯅꯪꯕꯨ꯫ ꯕꯥꯂꯣ ꯍꯣꯏ꯫ ꯁꯛꯂꯥꯏ ꯁꯛꯂꯣꯟ ꯂꯧꯈ꯭ꯔꯕ ꯅꯪꯕꯨ꯫ ꯄꯥꯡꯒꯜ ꯁꯣꯟꯕꯤ ꯅꯨꯖꯥ ꯑꯩꯅ ꯀꯔꯝꯅꯕꯨ ꯀꯥꯎꯔꯁꯤꯒꯦ? ꯆꯤꯡꯂꯣꯟ ꯂꯥꯟꯅ ꯂꯩꯈ꯭ꯔꯕ ꯅꯪꯕꯨ꯫ ꯕꯥꯂꯣ, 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 ꯕꯥꯂꯣ꯫ ꯌꯥꯕ꯭ꯔꯥ? ꯅꯪ ꯄꯨꯟꯁꯤꯌꯨꯀꯣ꯫ ꯄꯨꯟꯁꯤꯒꯦ꯫ ꯂꯨꯄꯥ 10 ꯄꯤꯔꯝꯃꯣ꯫ ꯅꯤꯔꯨꯄꯃꯥ ꯄꯨꯟꯁꯤꯌꯨꯀꯣ꯫ ꯂꯨꯄꯥ 10 ꯄꯤꯌꯣ꯫ ꯄꯤꯅꯤ꯫ ꯑꯍꯥ! ꯑꯣ, ꯇꯥꯃꯣ ꯁꯛ ꯐꯖꯕꯣ꯫ ꯍꯥꯎ! ꯅꯪꯕꯨ ꯎꯕꯗ ꯑꯩ ꯉꯥꯎꯔꯦ꯫ ꯑꯆꯥ, ꯑꯆꯥ꯫ ꯑꯣ, ꯂꯥꯞꯅ ꯂꯣꯟꯅ ꯂꯩꯌꯨ꯫ ꯑꯆꯥ꯫ ꯑꯣ, ꯅꯪꯅ ꯅꯥꯛꯇ ꯂꯩꯌꯨ꯫ ꯑꯣ꯫ ꯅꯪꯁꯦ ꯑꯩꯒꯤꯅꯤ, ꯑꯩꯒꯤ꯫ ꯑꯣ, ꯂꯥꯟꯅ ꯂꯣꯟꯅ ꯂꯩꯌꯨ꯫ ꯄꯨꯟꯁꯤꯀꯣ ꯅꯪ꯫ ꯄꯨꯟꯁꯤꯁꯦ꯫ ꯑꯋꯣꯏꯕꯒꯤ꯫ ꯅꯪ ꯁꯤꯗ ꯇꯨꯝꯗꯣꯏꯔꯥ? ꯁꯤ ꯇꯨꯝꯗꯣꯏꯅꯦ꯫ ꯁꯤꯗ ꯇꯨꯝꯗꯣꯏꯅꯦ꯫ ꯀꯩ ꯀꯩꯅꯣ ꯊꯝꯃꯤꯁꯦ? ꯁꯤꯅꯦ, ꯀꯩꯅꯣ, ꯀꯣꯕꯤ ꯃꯇꯣꯟ꯫ ꯀꯣꯕꯤ ꯃꯇꯣꯟ꯫ ꯇꯤꯜꯍꯧ, ꯑꯂꯨ, ꯆꯅꯝ, ꯂꯣꯏ ꯁꯨꯔꯦ꯫ ꯑꯣꯀꯦ꯫ ꯂꯣꯏꯅꯃꯛ꯫ ꯃꯣꯏ ꯂꯩꯇ꯭ꯔꯒꯅꯅꯦ, ꯏꯇꯣꯝꯇ ꯊꯣꯡꯉ ꯆꯥꯕ꯫ ꯃꯣꯏ ꯂꯩꯔꯗꯤ ꯃꯣꯏ ꯄꯤꯖꯩꯌꯦꯕ꯫ ꯅꯪꯒꯤ ꯏꯔꯨꯖꯐꯝꯗꯤ ꯀꯥꯏꯗ ꯂꯨꯖꯩ? ꯁꯤ ꯄꯨꯈ꯭ꯔꯤ ꯑꯆꯧꯕꯗ꯫ ꯄꯨꯈ꯭ꯔꯤ ꯑꯆꯧꯕꯗ ꯂꯨꯖꯩ꯫ ꯕꯥꯜꯇꯤꯟ ꯄꯨꯔꯒ ꯖꯣꯝ ꯖꯣꯝ ꯂꯨꯖꯕ꯫ ठंडे ठंडे पानी से नहाना चाहिए, ओ याना याना आना याना चाहिए ꯇꯧꯔꯤꯕ꯫ ꯑꯣꯀꯦ꯫ ꯂꯨꯄꯥ 10 ꯄꯤꯕꯁꯦ꯫ ꯂꯨꯄꯥ 10 ꯄꯤꯌꯣ꯫ ꯄꯤꯅꯤ꯫ ꯑꯃꯨꯛꯁꯨ ꯂꯥꯛꯑꯣ, ꯍꯌꯦꯡꯁꯨ ꯂꯥꯛꯎꯀꯣ꯫ ꯍꯌꯦꯡꯁꯨ ꯂꯥꯛꯎꯔꯥ? ꯍꯌꯦꯡꯁꯨ ꯅꯪ ꯅꯨꯄꯤ ꯂꯥꯛꯀꯅꯤ꯫ ꯊꯤꯔꯕ? ꯅꯨꯄꯤ ꯊꯤꯗ꯭ꯔꯤꯌꯦ꯫ ꯑꯩ ꯑꯣꯏꯅ ꯂꯩꯔꯦ ꯅꯉꯣꯟꯗ꯫ ꯑꯁ, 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 ꯑꯩ ꯑꯁ, ꯑꯁ, ꯃꯥ ꯑꯣꯏꯅ ꯂꯩꯔꯒꯦ ꯑꯩꯅ, ꯑꯁ꯫ ꯑꯗꯣ, ꯑꯁ꯫ ꯖꯒꯣꯏ ꯏꯁꯩ ꯁꯛꯑ ꯄꯩꯁꯥ ꯇꯥꯔꯛꯀꯦ ꯌꯥꯝꯅ꯫ ꯍꯥ? ꯖꯒꯣꯏ ꯏꯁꯩ ꯁꯛꯑ ꯄꯩꯁꯥ ꯇꯥꯔꯛꯀꯦ꯫ ꯑꯣ, ꯁꯦ, ꯁꯦ, ꯏꯃꯥ ꯏꯕꯦꯝꯃ, ꯁꯦ, ꯁꯦ꯫ 50ꯅꯦ꯫ ꯅꯨꯡꯉꯥꯏꯔꯣꯏ ꯌꯥꯏꯐꯔꯣꯀꯣ꯫ ꯅꯨꯄꯤ ꯐꯖꯕ ꯐꯪꯉꯣ꯫ ꯑꯩꯗꯤ ꯂꯩꯔꯔꯣꯏ꯫ ꯑꯩ ꯋꯥ ꯂꯩꯔꯦ꯫ ꯅꯪ ꯋꯥ ꯂꯩꯔꯕ? ꯑꯩ ꯋꯥ ꯂꯩꯔꯦꯕ꯫ ꯂꯝꯐꯩ ꯆꯠꯈꯤꯌꯦ ꯃꯣꯔꯦꯗ꯫ ꯑꯣ, ꯃꯥ ꯂꯥꯛꯑꯀꯥꯟꯗꯅꯦ, ꯚꯔꯥ ꯂꯩꯁꯦ ꯍꯥꯏꯔꯝꯃꯦꯕ꯫ ꯑꯣ, ꯍꯣ, ꯍꯣ꯫ ꯑꯗꯣ ꯂꯨꯍꯣꯡ ꯀꯨꯏꯗ꯭ꯔꯤ꯫ ꯅꯨꯃꯤꯠ ꯅꯤꯅꯤ ꯍꯦꯛ ꯂꯨꯍꯣꯡꯕꯒ ꯃꯥ ꯃꯣꯔꯦ ꯆꯠꯈ꯭ꯔꯦ ꯑꯗꯨꯝ꯫ ꯑꯩꯃ, ꯂꯨꯍꯣꯡꯕꯗꯨꯗ ꯌꯥꯁꯨ ꯑꯗꯨꯝ ꯂꯧꯊꯣꯛꯈ꯭ꯔꯕꯣ? ꯅꯠꯇꯦ, ꯌꯥꯗꯤ ꯍꯥꯟꯅꯒꯤꯗꯤ ꯌꯥꯎꯗꯕꯅꯤ ꯍꯤꯡꯆꯥꯕꯣ꯫ ꯍꯩꯃꯥ꯫ ꯍꯥꯟꯅꯒꯤꯅꯤ ꯍꯤꯡꯆꯥꯕꯁꯤꯗꯤ꯫ ꯍꯩꯃꯥ, ꯍꯩꯃꯥ꯫ ꯑꯁ, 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 ꯑꯁ꯫ बाबूजी राम राम। राम राम, राम राम। भैया, फोटो ले रहा है मेरा, नेट में भेजेगा। सुंदरी, हाय हाय सुंदरी, तुझे देखा तो ये जाना सनम, प्यार होता है दीवाना सनम, अब यहाँ से कहाँ जाए हम, तेरी बाहों में मर जाए हम। ꯌꯥꯔꯦ ꯇꯥꯃꯣ, ꯋꯥꯔꯦ꯫ 50 रुपीज़ ꯐꯪꯈ꯭ꯔꯦ, ꯌꯥꯔꯦ꯫ मिल गया, मिल गया। 50 रुपया दिया हमारा भैया ने, 50 रुपया मिल गया। मेरी भैया। ꯆꯠꯂꯣ, ꯆꯠꯂꯣ ꯀꯣ꯫ ꯆꯠꯂꯒꯦ, uncle, time ꯁꯨꯔꯦ꯫ Okay, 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 thank you. ꯔꯥꯖꯦꯁꯣꯔ, ꯔꯥꯖꯦꯁꯣꯔ꯫ ꯆꯠꯁꯦ, ꯆꯠꯁꯦ, ꯆꯠꯁꯦ ꯂꯥꯛꯑꯣ꯫ ꯂꯣꯏꯁꯜꯂꯣ, ꯂꯣꯏꯁꯜꯂꯣ꯫ ꯃꯩ ꯍꯥꯞꯄꯁꯨ ꯑꯩꯈꯣꯏ ꯑꯌꯨꯛꯇꯒꯤ ꯆꯥꯛ ꯆꯥꯗ꯭ꯔꯤꯕ꯫ ꯋꯥꯔꯧꯒꯅꯨꯀꯣ꯫ No, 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 please, no, please. ꯍꯌꯦꯡ ꯇꯧꯔꯁꯦꯕꯀꯣ꯫ ꯍꯌꯦꯡ ꯇꯧꯔꯦ, ꯍꯌꯦꯡ ꯇꯧꯔꯦ꯫ ꯑꯩꯈꯣꯏ ꯆꯥꯛ ꯆꯥꯗ꯭ꯔꯤꯕ, ꯋꯥꯔꯦꯕꯀꯣ꯫